ꯏꯝꯐꯥꯜꯒꯤ ꯇꯣꯉꯥꯟ ꯇꯣꯉꯥꯟꯕ ꯃꯐꯝ ꯑꯅꯤꯗ ꯕꯣꯝ ꯊꯝꯂꯝꯂꯦ, ꯋꯥꯀꯠ ꯃꯤꯐꯝ ꯆꯠꯊꯈ꯭ꯔꯦ ꯍꯥꯏꯕ ꯄꯥꯎ ꯑꯃ ꯌꯥꯎꯔꯦ ꯑꯣꯖꯥ꯫ ꯄꯥꯎꯁꯤꯒ ꯃꯔꯤ ꯂꯩꯅꯅ ꯑꯩꯈꯣꯏꯒꯤ ꯃꯅꯤꯄꯨꯔꯁꯦ ꯈꯤꯇꯪ ꯁꯥꯟꯇꯤ ꯂꯩꯔꯕ꯭ꯔꯥ ꯍꯥꯏꯕꯒꯤ ꯃꯑꯣꯡꯗ ꯃꯌꯥꯝꯁꯤꯅ ꯈꯟꯅꯔꯨꯔꯕꯅꯤ꯫ ꯑꯗꯨꯒ ꯁꯨꯃꯥꯏꯅ ꯊꯣꯛꯂꯛꯄꯁꯦ ꯑꯣꯖꯥ, ꯑꯩꯈꯣꯏꯒꯤ ꯑꯃꯨꯛ ꯕꯣꯝ ꯊꯝꯂꯝꯕ, ꯑꯗꯨꯒ ꯁꯥꯏꯇꯣꯟꯒꯤꯁꯨ ꯑꯃꯨꯛ ꯊꯣꯛꯆꯜꯂꯛꯏꯗꯅ, ꯑꯗꯨꯒꯤ ꯃꯃꯥꯡꯗꯗꯤ ꯈꯤꯇꯪ ꯁꯥꯟꯇꯤ ꯂꯩꯔꯦꯅ ꯃꯌꯥꯝꯁꯤꯅ ꯈꯟꯅꯔꯝꯃꯤꯕꯅꯦꯕ꯫ ꯑꯗꯨꯕꯨ ꯁꯨꯃꯥꯏꯅ ꯑꯃꯨꯛ ꯊꯦꯡꯅꯔꯛꯄꯁꯦ ꯑꯣꯖꯥ, ꯊꯣꯛꯍꯜꯂꯤꯕ, ꯍꯥꯏꯗꯤ ꯕꯣꯝ ꯊꯝꯂꯝꯕꯕꯨ ꯑꯣꯏꯔꯣ, ꯑꯁꯤꯒꯨꯝꯕ ꯉꯥꯏꯍꯥꯛ ꯂꯩꯇꯦ ꯀꯟꯐ꯭ꯂꯤꯛ ꯅꯠꯇ꯭ꯔꯒ ꯂꯩꯔꯤꯕ ꯂꯩꯃꯤꯟꯅꯔꯤꯕ ꯄ꯭ꯔꯖꯥꯁꯤꯡꯗ ꯉꯥꯏꯍꯥꯛ ꯂꯩꯇꯦ ꯑꯩꯈꯣꯏꯒꯤ ꯃꯥꯏꯟ ꯗꯤꯁꯇꯔꯕꯦꯟꯁ ꯀꯌꯥ ꯑꯃ ꯊꯣꯛꯍꯜꯂꯤꯕꯁꯦ, ꯁꯤꯒꯤ ꯃꯐꯝꯗ ꯀꯔꯤ ꯋꯥꯐꯝꯗꯤ ꯊꯝꯕꯤꯅꯤꯡꯉꯤ? ꯍꯔꯤꯁꯤꯇꯥ, ꯃꯁꯤꯒꯤ ꯊꯕꯛꯁꯦ ꯑꯩꯈꯣꯏꯒꯤ ꯀꯟꯐ꯭ꯂꯤꯛ ꯁꯤꯆꯨꯋꯦꯁꯟ ꯑꯃꯗꯕꯨꯗꯤ ꯑꯗꯨꯝ ꯊꯣꯛꯄ ꯊꯕꯛ ꯑꯃꯗꯤ ꯑꯣꯏ, ꯑꯗꯨꯕꯨ ꯃꯁꯤ ꯀꯟꯇ꯭ꯔꯣꯜ ꯇꯧꯕ, ꯃꯁꯤ ꯑꯩꯈꯣꯏꯒꯤ ꯒ꯭ꯌꯥꯟ ꯌꯥꯝ ꯀꯣꯟꯁꯤꯌꯁꯂꯤ ꯆꯠꯊꯔꯒ ꯇꯧꯕ ꯍꯥꯏꯕꯗꯨꯅ ꯑꯩꯈꯣꯏꯒꯤ ꯄꯥꯟꯗꯝ ꯐꯪꯅꯕꯒꯤ, ꯃꯤꯌꯥꯝꯒꯤ ꯑꯄꯨꯟꯕꯒꯤ ꯄꯥꯟꯗꯝ ꯐꯪꯅꯕꯒꯤ ꯂꯝꯕꯤ ꯑꯣꯏꯔꯒ ꯂꯥꯛꯑꯦ ꯍꯥꯏꯕꯁꯦ ꯑꯩꯈꯣꯏ ꯅꯩꯅꯕꯗ ꯈꯪꯉꯤ꯫ ꯑꯗꯨꯒ ꯃꯥꯂꯦꯝꯒꯤ ꯑꯣꯏꯕ ꯂꯣ ꯃꯌꯥꯝ ꯑꯃꯅꯀꯣ, ꯖꯦꯅꯣꯁꯥꯏꯠꯀꯤ ꯑꯩꯈꯣꯏ ꯂꯣ ꯂꯩꯔꯦꯀꯣ, ꯑꯗꯒꯤ ꯖꯦꯅꯦꯚꯥ ꯀꯟꯚꯦꯟꯁꯟꯁꯀꯤ, then even international humanitarian ꯂꯣꯕꯨ ꯄꯨꯊꯣꯛꯑꯀꯥꯟꯗ ꯂꯥꯟꯗ ꯈꯨꯠꯂꯥꯏ ꯊꯥꯔꯕꯗ ꯈꯨꯠꯂꯥꯏ, ꯅꯣꯡꯃꯩ ꯀꯥꯞꯄ ꯌꯥꯗꯦ꯫ ꯀꯥꯞꯅꯔꯤꯕ ꯀꯩꯅꯣ, ꯂꯥꯟꯃꯤ ꯃꯁꯦꯟ ꯐꯥꯎꯕꯗ ꯅꯥꯀꯜ ꯑꯃꯒꯤ ꯂꯥꯟꯃꯤꯅ ꯈꯨꯠ ꯊꯥꯡꯒꯠꯂꯕꯗꯤ ꯃꯗꯨ ꯍꯥꯠꯄ ꯌꯥꯗꯦ, ꯑꯗ ꯁꯣꯛꯍꯟꯕꯐꯥꯎ ꯌꯥꯗꯦ, ꯑꯣꯠꯄ ꯅꯩꯕꯐꯥꯎ ꯌꯥꯗꯦ ꯍꯥꯏꯕꯒꯤ ꯀꯩꯅꯣꯕꯨ ꯔꯨꯜꯕꯨ ꯁꯦꯝꯕ ꯃꯇꯝꯗ ꯃꯤꯆꯝ ꯃꯤꯌꯥꯝꯗ ꯕꯣꯝ ꯊꯝꯕ ꯈꯣꯠꯄꯒꯤ ꯊꯕꯛꯁꯤ, ꯃꯁꯤ ꯑꯩꯈꯣꯏ ꯃꯤꯌꯥꯝꯅ ꯄꯥꯝꯗꯕ, ꯑꯗꯩ ꯋꯥꯀꯠ ꯃꯤꯐꯝ ꯐꯝꯃꯤꯕ ꯃꯤꯌꯥꯝꯒꯤ ꯃꯤꯍꯨꯠ ꯁꯤꯜꯂꯒꯅꯤꯀꯣ꯫ ꯃꯁꯤꯗ ꯌꯥꯝꯅ ꯀꯣꯟꯁꯤꯌꯁ ꯑꯣꯏꯅ ꯑꯩꯈꯣꯏꯅ ꯀꯩꯅꯣ ꯃꯔꯝ ꯑꯃꯁꯨꯡ ꯑꯗꯒꯤ ꯑꯣꯏꯔꯤꯕ ꯃꯌꯥꯝꯁꯤꯡ ꯑꯁꯦ ꯈꯔ ꯆꯥꯕ ꯆꯪꯉꯤ꯫ ꯑꯗꯨꯅ ꯁꯤꯒꯨꯝꯕ ꯑꯣꯏꯕ ꯉꯁꯥꯏꯒꯤ ꯑꯀꯤ ꯑꯈꯪꯒꯤ ꯄꯣꯠꯁꯤꯗꯤ ꯌꯥꯔꯤꯃꯈꯩ ꯑꯩꯈꯣꯏꯒꯤ ꯀꯩꯅꯣ ꯃꯤꯌꯥꯝꯗ, ꯁꯤꯚꯤꯂꯤꯌꯥꯟꯗ, ꯅꯨꯄꯤꯗ, ꯑꯉꯥꯡꯗ ꯃꯁꯤ ꯑꯩꯈꯣꯏꯒꯤ ꯐꯥꯎꯍꯜꯂꯣꯏꯗꯕꯅꯤꯀꯣ꯫ ꯑꯗꯨꯒ ꯐꯥꯎꯗꯅꯕꯁꯨ ꯍꯣꯠꯅꯒꯗꯕꯅꯤ꯫ ꯑꯗꯨꯒ ꯀꯔꯤꯒꯨꯝꯕ ꯃꯇꯝꯗ ꯗꯔꯀꯥꯔ ꯂꯩꯕ ꯈꯣꯠꯄꯒꯤ ꯌꯥꯅꯕ ꯌꯥꯅꯗꯕ, ꯑꯗꯨꯒ ꯑꯩꯈꯣꯏꯒꯤ ꯃꯅꯝ ꯀꯟꯕ ꯀꯟꯗꯕꯒꯤ ꯍꯥꯏꯕ ꯇꯥꯔꯦꯀꯣ, ꯁꯤꯒꯨꯝꯕꯒꯤ ꯄꯣꯠꯁꯤꯗ ꯌꯥꯝꯅ ꯀꯣꯟꯁꯤꯌꯁꯂꯤ ꯀꯩꯅꯣ ꯒ꯭ꯔꯨꯞ ꯑꯅꯤꯗꯤ ꯂꯩꯔꯅꯤꯀꯣ꯫ ꯍꯥꯏꯗꯤ ꯀꯔꯤꯒꯨꯝꯕ ꯕꯣꯝ ꯑꯃ ꯊꯝꯃꯝꯕ ꯍꯥꯏꯕꯁꯤꯗ ꯊꯝꯒꯗꯧꯔꯤꯕ ꯃꯤ ꯑꯃ, ꯑꯗꯨꯒ ꯉꯁꯥꯏꯒꯤ ꯊꯝꯐꯝ ꯑꯃ, ꯑꯗꯨꯒꯤ ꯃꯐꯝ ꯑꯃ ꯂꯩꯗꯅ, ꯃꯐꯝ ꯑꯗꯨꯒꯤ ꯃꯔꯛꯇ ꯀꯟꯐ꯭ꯂꯤꯛ ꯁꯤꯆꯨꯋꯦꯁꯟ ꯑꯃꯗꯤ ꯂꯩꯔꯤꯑꯕ꯫ ꯍꯥꯏꯔꯤꯕ ꯀꯟꯐ꯭ꯂꯤꯛ ꯁꯤꯆꯨꯋꯦꯁꯟꯁꯦ ꯌꯥꯝꯅ ꯄꯥꯔꯁꯣꯅꯦꯜ ꯑꯣꯏꯕ ꯅꯠꯇꯕ, ꯈꯤꯇꯪ ꯁꯣꯁꯤꯌꯦꯜ ꯑꯣꯏꯕ ꯀꯩꯅꯣꯝꯇ ꯂꯥꯛꯑꯀꯥꯟꯗ, ꯃꯗꯨꯅ ꯉꯁꯥꯏꯒꯤ ꯕꯣꯝ ꯑꯃ ꯂꯥꯛꯑꯒꯗꯤ ꯃꯤꯆꯝ ꯃꯤꯌꯥꯝ ꯁꯣꯛꯀꯗꯕ ꯑꯣꯏꯕꯅꯤꯅ, ꯁꯤꯒꯨꯝꯕꯒꯤ ꯄꯣꯠꯁꯤꯅ ꯉꯁꯥꯏꯒꯤ ꯂꯩꯔꯤꯕ ꯐꯤꯕꯝ ꯑꯁꯤꯗ ꯌꯥꯝꯅ ꯊ꯭ꯔꯦꯠ ꯂꯩꯔꯒꯗꯤ, for the sake of the society, ꯃꯤꯌꯥꯝꯁꯤꯡ ꯑꯁꯤꯅ ꯊꯣꯔꯛꯂꯒ ꯀꯔꯤꯒꯨꯝꯕ ꯈꯔ ꯑꯩꯈꯣꯏꯒꯤ ꯗꯥꯏꯇ ꯂꯧꯔꯤꯕ ꯈꯣꯠꯂꯤꯕ ꯃꯌꯥꯝꯁꯤꯡ ꯑꯁꯦ, ꯃꯁꯤꯗꯩꯗ ꯉꯁꯥꯏꯒꯤ ꯑꯩꯈꯣꯏꯒꯤ ꯆꯤꯟ ꯃꯦꯟꯕꯒꯤ ꯋꯥꯐꯝꯁꯨ ꯍꯦꯛ ꯂꯩꯗꯅꯀꯣ꯫ ꯑꯗꯨꯅ ꯃꯁꯤ ꯑꯩꯈꯣꯏ ꯌꯥꯝꯅ ꯆꯦꯛꯁꯤꯟꯅ ꯑꯩꯈꯣꯏ ꯂꯧꯒꯗꯕꯅꯤ꯫ ꯍꯧꯖꯤꯛ ꯃꯤꯌꯥꯝꯁꯤꯡ ꯑꯁꯦ ꯌꯥꯝꯅ ꯑꯦꯛꯇꯤꯞ ꯑꯣꯏꯅ ꯁꯞꯄꯣꯔꯠ ꯇꯧꯔꯒ, ꯌꯨꯝꯊꯣꯡ ꯈꯨꯗꯤꯡꯒꯤ ꯃꯤꯌꯥꯝꯅ ꯋꯥꯈꯜ ꯈꯟꯒꯗꯕ ꯃꯇꯝꯅꯤ ꯍꯧꯖꯤꯛꯇꯤ꯫ ꯇꯧꯒꯗꯕ CSO ꯈꯔꯅꯀꯣ, ꯑꯗꯒꯤ ꯂꯨꯞ ꯈꯔꯅ ꯃꯁꯤ ꯂꯨꯆꯤꯡꯉꯒ ꯄꯪꯆꯣꯡ ꯆꯣꯡꯒꯗꯧꯕ ꯃꯇꯝ ꯅꯠꯇ꯭ꯔꯦ꯫ ꯃꯤꯌꯥꯝꯁꯤꯡ ꯑꯁꯤ ꯌꯥꯝꯅ ꯀꯣꯟꯁꯤꯌꯁ ꯑꯣꯏꯔꯀꯥꯟꯗ, ꯑꯩꯈꯣꯏꯒꯤ ꯃꯤꯌꯥꯝꯒꯤꯗꯃꯛꯇ ꯂꯨꯞꯁꯦ ꯊꯣꯛꯂꯛꯑꯀꯥꯟꯗ, ꯃꯤꯌꯥꯝꯗꯨꯒꯤ ꯆꯪꯉꯤꯕ ꯁꯦꯟꯒꯤ ꯊꯨꯝꯒꯤ ꯃꯌꯥꯝꯁꯦ ꯑꯉꯝ ꯑꯉꯝꯕ ꯂꯨꯄꯥ ꯂꯨꯄꯥꯗ ꯑꯣꯏꯔꯁꯨ ꯈꯥꯏꯅꯔꯀꯥꯟꯗ ꯃꯁꯤ ꯑꯩꯈꯣꯏ ꯇꯧꯒꯗꯕ ꯃꯇꯝꯅꯤꯀꯣ ꯍꯧꯖꯤꯛꯁꯦ꯫ ꯑꯗꯨꯅ ꯃꯔꯝꯗꯤ ꯍꯥꯏꯔꯤꯕ ꯄꯣꯠꯁꯤ ꯑꯩꯈꯣꯏꯗ ꯍꯥꯐ ꯍꯥꯔꯇꯦꯗꯅꯦꯁ ꯑꯣꯏꯍꯟꯕꯒꯤ ꯄꯣꯠ ꯑꯃꯁꯨ ꯂꯥꯛꯏ꯫ Then ꯁꯤ ꯌꯥꯎꯗꯕꯅ ꯐꯅꯤꯗ, ꯌꯥꯎꯔꯀꯥꯟꯗ ꯑꯃꯨꯛ ꯏꯟꯚꯣꯜꯚ ꯇꯧꯔꯒ ꯗꯁꯥ ꯇꯥꯔ, ꯀꯩꯁꯨ ꯅꯠꯇꯕ ꯄꯣꯠ ꯑꯃꯅ, ꯏꯚꯟ ꯉꯥꯡꯖꯔꯤꯕ ꯑꯩ ꯁꯤꯐꯥꯎꯗ ꯋꯥꯍꯩ ꯑꯃ ꯁꯣꯏꯕ ꯃꯇꯝꯗ ꯋꯥꯍꯩꯗꯨꯗ ꯉꯁꯥꯏꯒꯤ ꯆꯨꯝꯊꯣꯛ ꯆꯨꯝꯁꯤꯟ ꯅꯠꯇ꯭ꯔꯒ ꯀꯔꯤꯒꯨꯝꯕ ꯑꯃ ꯂꯣꯟꯅ ꯇꯥꯟꯅꯕꯒꯤ ꯃꯍꯨꯠꯇ ꯐꯣꯡꯅ ꯊ꯭ꯔꯦꯠ ꯇꯧꯔꯦ ꯍꯥꯏꯔꯒꯗꯤ, "ꯑꯦ, ꯑꯃꯨꯛ ꯍꯟꯅ ꯊꯣꯛꯑꯔꯣꯏꯗꯅ" ꯃꯌꯥꯝꯒꯤ ꯋꯥꯔꯤꯗꯤ ꯁꯤꯒꯨꯝꯕ ꯃꯌꯥꯝ ꯑꯃ ꯁꯨꯝ ꯊꯣꯛꯆꯜꯂꯛꯑꯒꯗꯤ, ꯑꯩꯈꯣꯏ ꯈꯟꯅ ꯅꯩꯅꯔꯤꯕꯁꯤ ꯑꯩꯈꯣꯏ ꯁꯤꯁꯨ ꯑꯩꯈꯣꯏꯒꯤ ꯀꯩꯅꯣ ꯇꯧꯒꯅꯤꯀꯣ꯫ ꯍꯣꯏ, ꯀꯅꯥꯒꯨꯝꯕ ꯈꯔꯅꯁꯨ ꯀꯣꯠ ꯂꯤꯠꯂꯒ ꯑꯗꯨꯝ ꯇꯧꯔꯒ ꯄꯉꯥꯡ ꯉꯥꯡꯉ ꯂꯩ ꯈꯣꯠꯂꯤ ꯀꯥꯏꯁꯨ ꯇꯁꯤꯗ ꯑꯗꯨꯝ ꯍꯥꯏꯕ ꯌꯥꯎꯏꯀꯣ꯫ ꯃꯁꯤ ꯇꯁꯦꯡꯅ ꯀꯩꯅꯣꯅꯤ, ꯇꯤꯚꯤꯗ ꯗꯤꯁꯀꯁꯟꯒꯤ ꯃꯇꯥꯡꯁꯦ ꯌꯥꯎꯏ꯫ ꯃꯁꯤꯒꯨꯝꯕꯁꯤ ꯀꯩꯅꯣ ꯍꯥꯏꯔꯣꯏꯗꯕ꯭ꯔꯥ ꯍꯥꯏꯅ ꯈꯜꯂꯤ꯫ ꯍꯣꯏ, ꯍꯦꯟꯅ ꯐꯕ ꯑꯦꯛꯁꯄꯥꯔꯠꯁꯤꯡ ꯅꯠꯇ꯭ꯔꯒ ꯍꯦꯟꯅ ꯈꯪꯕ ꯃꯌꯥꯝ ꯑꯃ ꯈꯜꯂꯀꯥꯟꯗ ꯇꯧꯕꯗꯨꯕꯨꯗꯤ ꯆꯪꯉꯤ꯫ ꯑꯗꯨ ꯍꯥꯏꯔꯤꯕꯁꯤꯃꯛ ꯃꯥꯂꯦꯝꯒꯤ ꯂꯩꯔꯤꯕ ꯃꯦꯗꯤꯌꯥꯒꯤ ꯔꯣꯜ ꯅꯠꯇ꯭ꯔꯒ ꯃꯥꯂꯦꯝꯒꯤ ꯁꯣꯁꯥꯏꯇꯤꯁꯤꯗ ꯆꯠꯅꯗꯕ ꯄꯣꯠꯂꯥ ꯍꯥꯏꯕ ꯋꯥꯍꯪꯗꯨꯅꯤꯀꯣ꯫ ꯍꯥꯏꯗꯤ ꯄ꯭ꯔꯤꯊꯤꯕꯤꯗ ꯂꯩꯔꯤꯕ ꯆꯥꯎꯈꯠꯄ ꯂꯩꯕꯥꯛꯇꯒꯤꯅ ꯆꯥꯎꯈꯠꯇꯕ ꯂꯩꯕꯥꯛꯄꯨ ꯍꯥꯏꯔꯣ, ꯆꯥꯎꯈꯠꯂꯛꯏꯕ ꯂꯩꯕꯥꯛꯄꯨ ꯍꯥꯏꯔꯣ, ꯂꯩꯕꯥꯛꯁꯤꯡꯁꯤꯒꯤ ꯀꯩꯅꯣꯗ ꯁꯣꯁꯥꯏꯇꯤ ꯑꯃ ꯁꯦꯝꯒꯠꯄ, ꯁꯣꯁꯥꯏꯇꯤꯒꯤ ꯑꯣꯏꯕ ꯑꯆꯨꯝ ꯆꯨꯝꯗ ꯌꯦꯡꯕ ꯃꯇꯝꯗ ꯉꯁꯥꯏꯒꯤ ꯂꯩꯕꯥꯛꯇꯨꯗ ꯂꯩꯔꯤꯕ ꯈꯖꯤꯛ ꯃꯤꯌꯥꯝꯒ ꯇꯥꯟꯅ ꯃꯇꯤꯛꯅ ꯌꯥꯕ ꯃꯤꯁꯤꯡꯁꯤ ꯄꯨꯊꯣꯛꯑꯒ ꯑꯦꯖꯦꯟꯗꯥꯗ ꯅꯩꯅꯔꯒ ꯇꯧꯕꯁꯤ ꯃꯥꯂꯦꯝꯒꯤ ꯆꯠꯅꯔꯤꯕ ꯄꯣꯠꯁꯛ ꯑꯃꯅꯤ꯫ ꯑꯗꯨꯒ ꯃꯁꯤꯒꯤꯗꯃꯛꯇ ꯑꯩꯈꯣꯏꯒꯤ ꯃꯦꯗꯤꯌꯥꯁꯤ ꯑꯩꯈꯣꯏꯒꯤ ꯃꯔꯤꯁꯨꯕ ꯌꯨꯝꯕꯤꯅꯤ ꯍꯥꯏꯗꯅ ꯂꯩꯔꯤꯕ ꯄꯣꯠ ꯑꯃꯈꯛꯅꯤ꯫ ꯑꯗ ꯁꯤꯒꯤ ꯃꯥꯌꯣꯛꯇꯒ ꯊꯣꯛꯇ ꯋꯥ ꯉꯥꯡꯊꯣꯛꯀꯅꯤ ꯀꯥꯏꯅ ꯉꯥꯡꯕꯁꯦ, ꯃꯁꯤꯒꯨꯝꯕꯁꯤ ꯇꯧꯍꯩꯗꯕ, ꯑꯁꯤꯅ ꯑꯩꯒꯤ ꯊꯥꯛ ꯅꯠꯇ꯭ꯔꯒ ꯁ꯭ꯇꯦꯟꯗꯔꯗ ꯌꯥꯝ ꯅꯦꯝꯊꯕꯗꯣ ꯇꯥꯛꯑꯣꯏꯗꯕꯅꯤ ꯍꯥꯏꯕꯅꯤ꯫ ꯁꯤꯒꯨꯝꯕꯁꯤ ꯌꯥꯝꯅ ꯀꯣꯟꯁꯤꯌꯁ ꯑꯣꯏꯕ ꯆꯪꯉꯤ꯫ ꯀꯩꯅꯣ, ꯑꯗꯨꯅ ꯌꯥꯔꯤꯃꯈꯩ ꯑꯩꯈꯣꯏꯅ ꯃꯤꯌꯥꯝꯗ, ꯃꯤꯆꯝꯗ ꯀꯣ, ꯃꯥꯂꯦꯝꯒꯤ ꯑꯣꯏꯕ ꯂꯣ, ꯅꯦꯁꯅꯦꯜꯒꯤ ꯂꯣ, ꯅꯠꯇ꯭ꯔꯒ ꯏꯚꯟ ꯑꯩꯈꯣꯏꯒꯤ ꯑꯣꯏꯕ ꯀꯃꯟ ꯁꯦꯟꯁꯇꯁꯨ ꯃꯤꯆꯝ ꯃꯤꯌꯥꯝ, ꯅꯨꯄꯤ ꯑꯉꯥꯡ ꯃꯌꯥꯝꯁꯤꯡ ꯑꯁꯤ ꯌꯥꯔꯤꯃꯈꯩ ꯑꯀꯤ ꯑꯈꯪ ꯄꯣꯛꯍꯟꯗꯅ ꯊꯕꯛꯁꯤꯡ ꯄꯥꯏꯈꯠꯍꯟꯅꯤꯡꯉꯤ꯫ ꯏꯟ ꯗ ꯃꯤꯟ ꯇꯥꯏꯝ, ꯄ꯭ꯔꯖꯥ ꯃꯤꯌꯥꯝꯁꯨ ꯑꯗꯨꯒ ꯀꯩꯅꯣꯁꯤꯡꯁꯤꯁꯨ ꯒ꯭ꯌꯥꯟ ꯇꯥꯅ ꯑꯩꯅ ꯂꯧꯒꯗꯕ ꯗꯥꯏꯇ ꯀꯔꯤꯅꯣ, ꯑꯩꯅ ꯃꯇꯥꯡꯁꯤꯗ ꯀꯔꯤ ꯇꯧꯕ ꯌꯥꯏ, ꯇꯧꯐꯝ ꯊꯣꯛꯄ꯭ꯔꯥ ꯇꯧꯗꯕ꯭ꯔꯥ ꯍꯥꯏꯕꯅꯆꯤꯡꯕꯁꯨ ꯈꯪꯉꯀꯥꯟꯗ, ꯇꯧꯐꯝ ꯊꯣꯛꯑꯒꯗꯤ ꯀꯔꯤꯒꯨꯝꯕ ꯀꯟꯇ꯭ꯔꯤꯕ꯭ꯌꯨꯁꯟ ꯑꯣꯔ ꯁꯝꯊꯤꯡ ꯀꯣ, ꯁꯣꯁꯥꯏꯇꯤ ꯑꯣꯔ ꯃꯗꯨ ꯑꯗꯨꯝ ꯇꯧꯅꯔꯒ ꯆꯠꯊꯕꯅ ꯐꯒꯅꯤ꯫ ꯁꯤꯒꯤ ꯁꯤꯆꯨꯋꯦꯁꯟꯗꯗꯤ ꯌꯥꯔꯤꯈꯩ ꯁꯤꯒꯨꯝꯕ ꯊꯣꯛꯍꯟꯅꯤꯡꯗꯦ ꯍꯥꯏꯕꯁꯤ ꯊꯝꯒꯦꯀꯣ꯫ ꯍꯣꯏ, ꯊꯥꯒꯠꯆꯔꯤ ꯑꯣꯖꯥ꯫